adom ꯑꯩꯈꯣꯏꯅ ꯍꯧꯖꯤꯛ ꯄꯥꯏꯅꯔꯤꯕ ꯃꯣꯕꯥꯏꯜ ꯐꯣꯟ ꯍꯥꯏꯔꯤꯕꯁꯤ ꯀꯅꯥꯅ ꯄꯨꯊꯣꯛꯈꯤꯕꯅꯣ ꯀꯅꯥꯅ ꯁꯥꯈꯤꯕꯅꯣ ꯍꯥꯏꯕꯗꯨ ꯈꯪꯅꯤꯡꯂꯒꯗꯤ ꯈꯗ꯭ꯔꯛ ꯍꯥꯏꯔꯤꯕ ꯆꯦꯅꯦꯜ ꯑꯁꯤꯗ ꯉꯥꯏꯍꯥꯛꯇꯪ ꯀꯣꯏꯊꯣꯛꯄꯤꯔꯛꯎ꯫ ꯃꯥꯔꯇꯤꯟ ꯀꯨꯄꯔ ꯍꯥꯏꯔꯤꯕ ꯅꯨꯄꯥ ꯑꯁꯤ ꯑꯃꯦꯔꯤꯀꯥꯒꯤ ꯏꯟꯖꯤꯅꯤꯌꯔ ꯑꯃꯅꯤ, ꯑꯗꯨꯒ ꯑꯃꯅ ꯃꯍꯥꯛ ꯑꯁꯤ ꯏꯅꯣꯚꯦꯁꯟ ꯑꯃꯁꯨꯡ ꯐꯣꯔꯁꯥꯏꯠꯀꯤ ꯂꯝꯗ ꯇꯦꯂꯤꯀꯝꯃ꯭ꯌꯨꯅꯤꯀꯦꯁꯟꯒꯤ ꯃꯇꯥꯡꯗ ꯋꯥꯐꯝ ꯀꯌꯥ ꯊꯝꯈꯤꯕ ꯅꯨꯄꯥ ꯑꯃꯅꯤ꯫ ꯃꯍꯥꯛ ꯗꯤꯁꯦꯝꯕꯔ ꯇꯥꯡ 16, 1928 ꯆꯍꯤ ꯑꯁꯤꯗ ꯆꯤꯀꯥꯒꯣꯒꯤ ꯏꯂꯤꯅꯣꯏ ꯍꯥꯏꯔꯤꯕ ꯃꯐꯝ ꯑꯁꯤꯗ ꯄꯣꯛꯈꯤ꯫ ꯑꯗꯨꯒ ꯑꯃꯅ ꯃꯍꯥꯛ ꯇꯦꯛꯅꯣꯂꯣꯖꯤꯒꯤ ꯂꯝꯗ ꯌꯥꯝꯅ ꯏꯟꯇꯔꯦꯁ ꯂꯩꯕ ꯑꯃꯗꯤ ꯃꯍꯥꯛꯀꯤ ꯀꯦꯔꯤꯌꯔꯕꯨ ꯇꯦꯛꯅꯣꯂꯣꯖꯤꯒꯤ ꯂꯝꯗ ꯁꯦꯝꯕ ꯄꯥꯝꯖꯕ ꯅꯨꯄꯥ ꯑꯃꯅꯤ꯫ ꯃꯥꯔꯇꯤꯟ ꯀꯨꯄꯔ ꯀꯦꯔꯣꯂꯥꯏꯟ ꯖꯣꯏ ꯍꯦꯔꯤꯁ ꯍꯥꯏꯔꯤꯕ ꯅꯨꯄꯤ ꯑꯁꯤꯒ 1991 ꯍꯥꯏꯔꯤꯕ ꯆꯍꯤ ꯑꯁꯤꯗ ꯂꯨꯍꯣꯡꯈꯤ꯫ ꯀꯨꯄꯔ ꯏꯂꯤꯅꯣꯏ ꯏꯟꯁꯇꯤꯇ꯭ꯌꯨꯠ ꯑꯣꯐ ꯇꯦꯛꯅꯣꯂꯣꯖꯤꯗꯒꯤ 1950 ꯍꯥꯏꯔꯤꯕ ꯆꯍꯤ ꯑꯁꯤꯗ ꯏꯂꯦꯛꯇ꯭ꯔꯤꯀꯦꯜ ꯏꯟꯖꯤꯅꯤꯌꯔꯗ ꯒ꯭ꯔꯦꯖꯨꯑꯦꯁꯟ ꯂꯣꯏꯁꯤꯟꯈꯤ꯫ ꯃꯍꯥꯛꯀꯤ ꯃꯍꯩ ꯃꯁꯤꯡ ꯇꯝꯂꯤꯉꯩꯒꯤ ꯃꯇꯝꯗ ꯑꯃꯗꯤ ꯀꯣꯔꯤꯌꯟꯒꯤ ꯂꯥꯟꯒꯤ ꯃꯇꯝꯗ US ꯅꯦꯚꯤꯗ ꯖꯣꯏꯟ ꯇꯧꯈꯤ꯫ ꯃꯍꯥꯛꯀꯤ ꯁꯔꯚꯤꯁꯀꯤ ꯃꯇꯝ ꯂꯣꯏꯔꯕ ꯃꯇꯨꯡ ꯃꯍꯥꯛ ꯍꯜꯂꯛꯈꯤ, ꯑꯗꯨꯒ ꯃꯍꯥꯛꯀꯤ ꯗꯤꯒ꯭ꯔꯤ ꯑꯗꯨ ꯀꯟꯇ꯭ꯔꯤꯕ꯭ꯌꯨꯁꯟ ꯃꯣꯕꯥꯏꯜ ꯀꯝꯃ꯭ꯌꯨꯅꯤꯀꯦꯁꯟ ꯇꯦꯛꯅꯣꯂꯣꯖꯤꯗ ꯂꯣꯏꯁꯤꯟꯈꯤ꯫ 1954 ꯆꯍꯤ ꯑꯁꯤꯗ ꯀꯨꯄꯔ ꯃꯣꯇꯣꯔꯣꯂꯥ ꯍꯥꯏꯔꯤꯕ ꯀꯝꯄꯦꯅꯤ ꯑꯁꯤ ꯖꯣꯏꯟ ꯇꯧꯈꯤ꯫ ꯃꯗꯨꯒꯤ ꯃꯇꯨꯡ ꯃꯍꯥꯛꯀꯤ ꯀꯦꯔꯤꯌꯔ ꯁꯦꯝꯒꯠꯄ ꯍꯧꯔꯛꯈꯤ꯫ ꯑꯍꯥꯟꯕꯗ ꯃꯥꯅ ꯄꯣꯠꯊꯣꯛꯁꯤꯡ ꯄꯨꯊꯣꯛꯄꯒꯤ ꯑꯣꯏꯅ ꯊꯕꯛ ꯇꯧꯈꯤ, ꯑꯗꯨꯒ ꯌꯥꯝꯅ ꯏꯟꯇꯔꯦꯁꯇꯤꯡ ꯑꯣꯏꯔꯤꯕ ꯑꯃꯅ ꯍꯦꯟꯍꯦꯜ ꯄꯨꯂꯤꯁ ꯔꯦꯗꯤꯑꯣ ꯁꯤꯁꯇꯦꯝꯁꯤꯡ ꯆꯤꯀꯥꯒꯣ ꯄꯨꯂꯤꯁ ꯗꯤꯄꯥꯔꯠꯃꯦꯟꯠꯒꯤꯗꯃꯛꯇ ꯄꯨꯊꯣꯛꯇꯨꯅ ꯊꯕꯛ ꯇꯧꯈꯤ꯫ ꯑꯗꯨꯒ ꯍꯦꯟꯅ ꯃꯍꯥꯛꯀꯤ ꯄꯔꯁꯣꯅꯦꯜꯗ ꯏꯟꯇꯔꯦꯁꯁꯤꯡ ꯐꯣꯡꯗꯣꯛꯈꯤ ꯄꯣꯔꯇꯦꯕꯜ ꯀꯝꯃ꯭ꯌꯨꯅꯤꯀꯦꯁꯟꯁꯤꯡꯗ꯫ ꯑꯗꯨꯒ ꯑꯃꯅ ꯀꯨꯄꯔꯒꯤ ꯀꯦꯔꯤꯌꯔ ꯑꯁꯤ 1970s ꯆꯍꯤ ꯑꯁꯤꯒꯤ ꯃꯌꯥꯏ ꯆꯜꯂꯛꯄꯗ ꯂꯥꯛꯈꯤ꯫ ꯃꯍꯥꯛ ꯑꯃꯁꯨꯡ ꯃꯍꯥꯛꯀꯤ ꯇꯤꯝꯅ ꯃꯣꯇꯣꯔꯣꯂꯥꯗ ꯂꯩꯕ ꯃꯇꯝꯗ ꯑꯍꯥꯟꯕ ꯄꯣꯔꯇꯦꯕꯜ ꯁꯦꯂꯨꯂꯔ ꯐꯣꯟ ꯁꯦꯝꯈꯤ꯫ ꯃꯁꯤꯒꯤ ꯑꯅꯧꯕ ꯊꯧꯑꯣꯡ ꯑꯁꯤ ꯀꯨꯄꯔꯗꯒꯤ ꯂꯧꯈꯤꯕꯅꯤ꯫ ꯄꯔꯁꯣꯅꯦꯜ ꯋꯥꯌꯔꯂꯦꯁ ꯀꯝꯃ꯭ꯌꯨꯅꯤꯀꯦꯁꯟꯁꯤꯡ ꯑꯁꯤ ꯒꯥꯔꯤꯗ ꯌꯨꯝꯐꯝ ꯑꯣꯏꯕ ꯃꯣꯕꯥꯏꯜ ꯐꯣꯟꯁꯤꯡꯗꯒꯤ ꯇꯣꯉꯥꯜꯂꯤ꯫ ꯃꯇꯝ ꯑꯗꯨꯗ ꯆꯠꯅꯔꯝꯕ ꯑꯗꯨꯅꯤ꯫ 1973 ꯑꯦꯄ꯭ꯔꯤꯜꯒꯤ ꯇꯥꯡ 3 ꯅꯨꯃꯤꯠ ꯑꯁꯤꯗ ꯀꯨꯄꯔꯅ ꯋꯥꯌꯔꯂꯦꯁ ꯃꯣꯕꯥꯏꯜ ꯐꯣꯟ ꯁꯥꯕ ꯂꯣꯏꯁꯤꯜꯂꯗꯨꯅ ꯅ꯭ꯌꯨ ꯌꯣꯔꯛꯀꯤ ꯁꯤꯇꯤ ꯑꯃꯗ ꯄꯕ꯭ꯂꯤꯛ ꯀꯣꯜ ꯇꯧꯈꯤ꯫ ꯊꯧꯔꯝ ꯑꯁꯤꯅ ꯃꯥꯔꯛ ꯇꯧꯕꯇ ꯅꯠꯇꯅ ꯃꯔꯨꯑꯣꯏꯕ ꯇꯦꯛꯅꯣꯂꯣꯖꯤꯒꯤ ꯑꯍꯣꯡꯕ ꯑꯗꯨ ꯀꯔꯤ ꯇꯧꯒꯅꯤ ꯍꯥꯏꯕ ꯑꯗꯨꯁꯨ ꯍꯧꯔꯛꯄꯗꯒꯤ ꯁꯤꯒꯅꯦꯜ ꯄꯤꯈꯤ꯫ ꯃꯗꯨꯅ ꯃꯔꯝ ꯑꯣꯏꯔꯒ ꯍꯧꯖꯤꯛꯇꯤ ꯃꯥꯂꯦꯝꯒꯤ ꯃꯣꯕꯥꯏꯜ ꯐꯣꯟ ꯏꯟꯗꯁꯇ꯭ꯔꯤ ꯑꯃ ꯑꯣꯏꯔꯦ꯫ ꯍꯧꯖꯤꯛꯇꯤ ꯃꯣꯕꯥꯏꯜ ꯐꯣꯟ ꯍꯥꯏꯕꯁꯤ ꯌꯨꯝꯊꯣꯡ ꯈꯨꯗꯤꯡꯒꯤ ꯃꯤ ꯈꯨꯗꯤꯡꯒꯤ ꯂꯣꯏꯅ ꯂꯩꯅꯔꯦ꯫ ꯃꯣꯕꯥꯏꯜ ꯐꯣꯟ ꯑꯁꯤ ꯂꯩꯔꯝꯗ꯭ꯔꯒꯗꯤ, ꯃꯥꯔꯇꯤꯟ ꯀꯨꯄꯔꯅ ꯄꯨꯊꯣꯛꯂꯝꯗ꯭ꯔꯒꯗꯤ ꯑꯩꯈꯣꯏ ꯉꯁꯤ ꯑꯣꯏꯔꯤꯕ ꯃꯑꯣꯡ ꯃꯇꯧ ꯑꯁꯤ ꯑꯣꯏꯔꯝꯒꯗ꯭ꯔꯥ? ꯃꯁꯤ ꯍꯪꯕ ꯌꯥꯕ ꯋꯥꯐꯝ ꯑꯃꯅꯤ꯫ ꯑꯗꯨꯅ ꯃꯣꯕꯥꯏꯜ ꯐꯣꯟꯒꯤ ꯃꯇꯥꯡꯗ ꯑꯩꯅ ꯁꯟꯗꯣꯛꯅ ꯑꯃꯨꯛ ꯍꯥꯏꯗ꯭ꯔꯒꯁꯨ ꯍꯧꯖꯤꯛꯀꯤ ꯃꯇꯝꯗꯗꯤ ꯄꯤꯛꯂꯤꯕ ꯑꯉꯥꯡ ꯑꯃ ꯐꯥꯎꯕꯅ ꯃꯣꯕꯥꯏꯜ ꯐꯣꯟꯒꯤ ꯃꯇꯥꯡꯗ ꯂꯣꯏꯅ ꯈꯪꯂꯦ꯫ ꯚꯤꯗꯤꯑꯣ ꯑꯁꯤꯕꯨ ꯇꯦꯜꯂꯁꯨ ꯇꯦꯟꯅ ꯌꯦꯡꯕꯤꯕꯒꯤꯗꯃꯛꯇ ꯄꯨꯝꯅꯃꯛꯄꯨ ꯊꯥꯒꯠꯆꯔꯤ꯫ ꯃꯈꯥ ꯇꯥꯕ ꯚꯤꯗꯤꯑꯣꯗ ꯍꯦꯟꯅ ꯅꯨꯡꯉꯥꯏꯕ ꯚꯤꯗꯤꯑꯣꯁꯤꯡ ꯁꯦꯝꯖꯔꯛꯅꯕ ꯍꯣꯠꯅꯖꯒꯦ꯫ ꯑꯗꯨꯅ ꯆꯦꯅꯦꯜ ꯑꯁꯤꯕꯨ ꯁꯄꯣꯔꯠ ꯇꯧꯕꯤꯌꯨ꯫